ꯇꯈꯦꯜꯒꯤ ꯃꯩꯇꯩ ꯄꯨꯋꯥꯔꯤꯕꯨ ꯃꯁꯛ ꯊꯣꯛꯅ ꯁꯛ ꯇꯥꯛꯄꯗ ꯑꯆꯧꯕ ꯊꯧꯗꯥꯡ ꯂꯧꯕꯤꯔꯝꯕ ꯇ꯭ꯔꯤꯄꯨꯔꯥꯒꯤ ꯑꯍꯥꯟꯕ ꯃꯩꯇꯩ MLA ꯁꯅꯀ꯭ꯌꯥ ꯔꯥꯖꯀꯨꯃꯥꯔ ꯀꯃꯜꯖꯤꯠ ꯁꯤꯡꯍꯅ ꯂꯩꯈꯤꯗꯕꯒꯤ ꯆꯍꯤ 22ꯁꯨꯕ ꯅꯣꯡꯒꯥ ꯀꯨꯝꯑꯣꯟ ꯉꯔꯥꯡ ꯖꯨꯟ 24 ꯃꯔꯨꯞ ꯄꯥꯎꯆꯦꯒꯤ ꯑꯒꯔꯇꯂꯥ ꯁꯪꯒꯥꯏꯗ ꯄꯥꯡꯊꯣꯛꯈ꯭ꯔꯦ꯫ ꯁ꯭ꯔꯤ ꯁ꯭ꯔꯤ ꯔꯥꯙꯥ ꯃꯟꯗꯞꯀꯤ ꯄ꯭ꯔꯙꯥꯟ ꯄꯨꯔꯣꯍꯤꯠ ꯁꯤꯖꯒꯨꯔꯨꯃꯌꯨꯝ ꯑꯚꯤꯖꯤꯠ ꯚꯠꯇꯆꯥꯔꯖꯤꯅ ꯊꯧꯔꯝ ꯃꯄꯨ ꯑꯣꯏꯔꯒ ꯄ꯭ꯔꯦꯁꯤꯗꯦꯟꯠ ꯃꯦꯝꯕꯔ ꯑꯣꯏꯅ N Niranjan ꯗꯠꯇ, ꯋꯥꯡꯈꯦꯝ ꯕꯤꯔꯃꯉꯥꯜ ꯑꯃꯁꯨꯡ L ꯀꯨꯃꯥꯔꯅ ꯁꯔꯨꯛ ꯌꯥꯈꯤ꯫ ꯂꯩꯈꯤꯗ꯭ꯔꯕꯒꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯈꯤ꯫ ꯊꯧꯔꯝ ꯑꯁꯤꯒ ꯃꯔꯤ ꯂꯩꯅꯅ ꯃꯔꯨꯞ ꯄꯥꯎꯆꯦꯒꯤ ꯑꯦꯗꯤꯇꯔ RK ꯇꯔꯨꯟꯖꯤꯠꯅ ꯃꯤꯌꯥꯝꯕꯨ ꯇꯔꯥꯝꯅ ꯑꯣꯛꯄꯒꯤ ꯋꯥꯔꯣꯜ ꯄꯤꯔꯕ ꯃꯇꯨꯡ, ꯂꯩꯈꯤꯗ꯭ꯔꯕ ꯁꯅꯀ꯭ꯌꯥꯅ ꯈꯨꯟꯅꯥꯏꯒꯤꯗꯃꯛ ꯇꯧꯔꯝꯕ ꯊꯕꯛ, ꯉꯁꯤꯁꯨ ꯍꯤꯡꯗꯨꯅ ꯂꯩꯔꯤꯕ ꯃꯥꯒꯤ ꯊꯧꯗꯥꯡ ꯀꯌꯥꯒꯤ ꯃꯔꯝꯗ ꯃꯅꯤꯄꯨꯔꯤ ꯁꯥꯍꯤꯇ꯭ꯌ ꯄꯔꯤꯁꯠꯀꯤ ꯄ꯭ꯔꯦꯁꯤꯗꯦꯟꯠ L ꯕꯤꯔꯃꯉꯥꯜ, ꯄꯔꯤꯁꯠꯀꯤ adviser W ꯕꯤꯔꯃꯉꯥꯜ, Manipur Literary and Cultural Forumꯒꯤ secretary ꯈꯣꯏꯁꯅꯥꯝ Mangal, senior writer N Niranjan, ꯄꯔꯤꯁꯠꯀꯤ member L Kumar, ꯁꯥꯍꯤꯇ꯭ꯌ ꯄꯔꯤꯁꯠꯀꯤ GS ꯊꯧꯗꯥꯝ ꯅꯤꯜꯀꯨꯃꯥꯔ, ꯂꯝꯌꯥꯟꯕꯒꯤ ꯁꯦꯀ꯭ꯔꯦꯇꯔꯤ ꯈꯦꯇ꯭ꯔꯤꯃꯌꯨꯝ ꯃꯥꯙꯕꯤ, L Meena ꯑꯃꯁꯨꯡ ꯄ꯭ꯔꯙꯥꯟ ꯄꯨꯔꯣꯍꯤꯠ ꯑꯚꯤ ꯚꯠꯇꯆꯥꯔꯖꯤꯅ ꯃꯥꯒꯤ ꯃꯥꯒꯤ ꯃꯤꯠꯌꯦꯡꯗ ꯋꯥꯔꯣꯜ ꯐꯣꯡꯗꯣꯛꯈꯤ꯫ ꯊꯧꯔꯝ ꯑꯁꯤꯒ ꯃꯔꯤ ꯂꯩꯅꯅ ꯁꯅꯀ꯭ꯌꯥ ꯀꯃꯜꯖꯤꯠꯄꯨ ꯁꯩꯊꯥꯔꯒ ꯀꯕꯤ ꯇꯔꯦꯠꯅ ꯁꯩꯔꯦꯡ ꯄꯥꯡꯊꯣꯛꯈꯤ ꯍꯥꯏꯔꯤ꯫